ꯃꯌꯥꯝ, ꯀꯣꯏꯕꯁꯦ ꯍꯧꯗꯣꯔꯦ꯫ ꯍꯧꯖꯤꯛ ꯕꯁ ꯇꯣꯡꯉꯦ, ꯀꯩꯅꯣ ꯆꯠꯄꯒꯤ, ꯀꯥꯁꯃꯤꯔ ꯔꯣꯝ ꯆꯠꯂꯨꯒꯦ ꯇꯧꯕꯀꯣ꯫ ꯑꯗꯣ ꯇ꯭ꯔꯦꯟꯗꯣ ꯂꯧꯗꯔꯦ, ꯕꯁꯇ ꯑꯣꯏꯅ ꯆꯠꯂꯒꯦꯀꯣ꯫ ꯑꯦꯟ ꯀꯩꯅꯣꯒꯤꯁꯨ, ꯖꯝꯃꯨꯗꯩꯅ ꯁ꯭ꯔꯤꯅꯒꯔ ꯆꯠꯄꯒꯤ ꯃꯣꯏꯒꯤ ꯕꯟꯗꯦ ꯚꯥꯔꯠꯇꯣ ꯑꯗꯨꯁꯨ ꯂꯧꯒꯦ ꯇꯧꯕꯅꯦ꯫ ꯉꯁꯥꯏꯗꯣ OTPꯅ ꯇꯧꯔꯤꯉꯩꯗ, ꯀꯣꯟ ꯀꯣꯟ ꯂꯩꯔꯤꯉꯩꯗ ꯇꯤꯀꯦꯠꯇꯣ ꯐꯪꯍꯧꯗ꯭ꯔꯦ꯫ ꯑꯗꯣ ꯕꯁꯅꯔ, ꯀꯩꯅꯣꯅꯔ, ꯀꯥꯔꯅꯔ, ꯅꯠꯇ꯭ꯔꯒ ꯑꯦꯅꯤ ꯋꯤꯡꯒꯔꯅꯔ ꯑꯗꯨꯝ ꯆꯠꯅꯕꯗꯣ ꯑꯩ ꯍꯥꯏꯖꯔꯒꯦ꯫ ꯍꯧꯖꯤꯛ ꯀꯩꯀꯥ ꯀꯩꯅꯣꯗꯤ ꯆꯥꯁꯟꯕꯗꯤ ꯍꯧꯔꯦ꯫ ꯀꯔꯤ, ꯁ꯭ꯅꯦꯛꯁꯀꯨꯝꯕ ꯑꯣꯏꯅꯀꯣ, KFCꯗ ꯕꯔꯒꯔꯒꯨꯝꯕ ꯆꯥꯁꯜꯂꯛꯑꯦ꯫ ꯑꯗꯣ ꯍꯧꯖꯤꯛ ꯃꯇꯠ ꯑꯃ ꯀꯩꯅꯣꯁꯨ ꯌꯦꯡꯉꯛꯄꯅꯦ, ꯇꯥꯇꯥ ꯁꯤꯌꯥꯔꯥ ꯑꯅꯧꯕ ꯂꯣꯟꯆ ꯇꯧꯕꯗꯣꯀꯣ, ꯇꯣꯞ ꯑꯦꯟꯅꯦꯌꯦ, ꯄꯦꯇ꯭ꯔꯣꯜꯒꯤ, ꯂꯥꯈ 24ꯅꯦ꯫ ꯏꯃꯥ ꯏꯄꯦꯝ, ꯈꯨꯇꯥꯡ ꯇꯧꯗ꯭ꯔꯣ ꯒꯥꯔꯤꯁꯦ ꯍꯧꯖꯤꯛꯀꯥꯟ? ꯐꯗꯤ ꯐꯖꯩꯌꯦ꯫ ꯑꯗꯣ ꯌꯥꯝꯅ ꯀꯩꯅꯣ ꯑꯣꯏꯃꯜꯂꯁꯨꯀꯣ, ꯁꯣꯐꯤꯁꯇꯤꯀꯦꯠ ꯑꯣꯏꯃꯜꯂꯁꯨ ꯀꯩꯅꯣ ꯑꯣꯏꯅꯀꯣ, ꯌꯥꯝ ꯁꯦꯟꯁꯤꯇꯤꯚ ꯑꯣꯏꯅꯦꯕ ꯄꯣꯠꯁꯦꯀꯣ꯫ ꯍꯥꯏꯕꯗꯤ ꯔꯐ ꯑꯦꯟ ꯇꯐ ꯑꯣꯏꯕ ꯒꯥꯔꯤꯁꯦ ꯅꯨꯡꯗꯤ ꯅꯨꯡꯉꯥꯏꯕ꯫ ꯑꯗꯣ ꯌꯥꯝꯅ ꯀꯣꯝꯄ꯭ꯂꯤꯀꯦꯇꯦꯠ, ꯁꯦꯟꯁꯤꯇꯤꯚ ꯑꯣꯏꯕ ꯄꯣꯠ ꯃꯥꯜꯂꯤ ꯌꯦꯡꯕꯗ, ꯃꯅꯨꯡꯗꯒ ꯆꯪꯉꯗꯤ ꯁ꯭ꯀ꯭ꯔꯤꯟ ꯈꯨꯆꯥꯎꯗꯣ꯫ ꯁꯣ ꯑꯗꯨꯅꯤ, ꯃꯔꯛ ꯃꯔꯛꯇ ꯑꯩ ꯑꯞꯗꯦꯠ ꯇꯧꯖꯔꯛꯀꯦ, ꯃꯈꯥ ꯇꯥꯕ ꯚꯤꯗꯤꯑꯣ ꯑꯗꯨꯝ ꯌꯦꯡꯕꯤꯔꯣꯀꯣ꯫ ꯃꯌꯥꯝ, ꯒꯥꯔꯤ ꯑꯅꯧꯕ ꯇꯥꯇꯥ ꯃꯣꯇꯔꯁꯀꯤ ꯁꯤꯌꯥꯔꯥꯗꯣ ꯑꯩ ꯃꯥꯡꯗ ꯂꯩꯔꯦ꯫ ꯍꯥꯏꯐꯦꯠꯇꯪ ꯌꯦꯡꯃꯤꯟꯅꯁꯤꯀꯣ, ꯕ꯭ꯔꯤꯐ ꯑꯣꯏꯅꯅꯤ, ꯌꯥꯝ ꯀꯟꯅ ꯀꯩꯅꯣ ꯇꯧꯒꯗꯕ ꯅꯠꯇꯦ꯫ ꯗꯤꯇꯦꯜ ꯑꯣꯏꯅ ꯑꯩ ꯍꯥꯏꯐꯦꯠ ꯎꯕꯒꯤ ꯆꯪꯉꯛꯄꯅꯦ, ꯃꯌꯥꯝ ꯎꯠꯆꯒꯦꯅꯀꯣ꯫ ꯐꯖꯩ, ꯌꯦꯜꯂꯣ ꯀꯂꯔꯗꯅꯤ꯫ ꯁꯤ ꯂꯩꯔꯦ, ꯌꯦꯜꯂꯣ ꯀꯂꯔ ꯁꯤꯌꯥꯔꯥ꯫ ꯐ꯭ꯔꯟꯠꯇ ꯌꯦꯡꯉꯣꯅꯦ, ꯄꯨꯔꯥ ꯄꯛ ꯀꯛꯄꯗꯧꯅ ꯀꯛꯈ꯭ꯔꯦ ꯌꯦꯡꯉꯣꯁꯦ ꯁꯨꯃꯥꯏꯅ꯫ ꯑꯗꯒꯤ ꯋꯤꯜꯁꯨ ꯁꯥꯏꯖꯁꯦ ꯑꯗꯨꯝ ꯐꯖꯩ꯫ ꯁꯥꯏꯖꯁꯦ ꯍꯥꯏꯐꯦꯠ ꯌꯦꯡꯕꯤꯔꯣ, ꯀꯌꯥꯅꯣ ꯑꯩ ꯎꯗ꯭ꯔꯦ꯫ ꯑꯣ, 19ꯅꯦ, 19 ꯏꯟꯆꯀꯤ ꯑꯦꯂꯣꯏꯅꯤꯀꯣ ꯁꯦ꯫ 19 ꯏꯟꯆ ꯑꯦꯂꯣꯏꯅꯤ꯫ ꯑꯗꯒꯤ ꯑꯩꯈꯣꯏꯒꯤ ꯂꯦꯟ ꯔꯣꯚꯔ XUVꯗ ꯌꯥꯎꯕ ꯀꯩꯅꯣꯗꯣ, ꯑꯩꯈꯣꯏꯒꯤ ꯐ꯭ꯂꯁ ꯇꯨ ꯑꯣꯏꯕ ꯀꯩꯅꯣꯗꯣ, ꯗꯣꯔ ꯍꯦꯟꯗꯜ꯫ ꯁꯤ ꯒ꯭ꯂꯥꯁ ꯁꯨꯃꯥꯏꯅ ꯇꯧꯋꯦ꯫ ꯌꯥꯝ ꯀꯟꯅ ꯀꯩꯅꯣ ꯇꯧꯕ ꯅꯠꯇꯦ, ꯋꯥꯡꯕ ꯒꯥꯔꯤ ꯅꯠꯇꯦ꯫ ꯑꯩꯈꯣꯏꯗꯤ ꯈꯤꯇꯪ ꯅꯦꯝꯃꯦ, ꯑꯗꯣ ꯄꯛ ꯂꯥꯎ ꯀꯛꯑꯦ ꯇꯣ ꯁꯤꯁꯨ ꯃꯅꯤꯡꯁꯨ꯫ ꯔꯤꯌꯔ ꯋꯥꯏꯄꯔꯁꯦ ꯃꯊꯛꯇ ꯂꯩꯍꯧꯔꯦ ꯇꯣ꯫ ꯃꯊꯛꯇ ꯌꯥꯎꯔꯦ, ꯔꯤꯌꯔ ꯋꯥꯏꯄꯔꯁꯦ ꯃꯊꯛꯇ ꯂꯩꯔꯦ꯫ ꯁꯤ ꯇꯣꯞ ꯑꯦꯟ ꯃꯥꯜꯂꯦ ꯃꯁꯤꯒꯤꯁꯦ꯫ Top and model. ये पेट्रोल है कि डीजल है ये? ये सर पेट्रोल का टॉप मॉडल, हाइपेरियन है। अच्छा, अच्छा। अच्छा, अच्छा, हाँ। ठीक है। तो ये कितने का पड़ता है भैया? ये ऑन रोड पड़ता है, क्या कहते हैं, तकरीबन 24 लाख। 24.5 लाख रुपए। 24 लाख का? अरे बाप रे। Hyperion top model, 12 clutch automatic. अच्छा, 1.5 लीटर का है क्या? 1.5। अच्छा, अच्छा। 4 cylinder. Nice, nice. ꯁꯤ ꯂꯩꯔꯦ꯫ ꯌꯨꯇ꯭ꯌꯨꯕꯔ ꯑꯩ ꯅꯠꯇꯦ ꯍꯥꯏꯖꯤꯟꯕ꯫ ꯅꯠꯇ ꯌꯥꯔꯣꯏꯗꯣꯏꯅꯤ꯫ ꯙꯞꯇꯣ꯫ ꯌꯦꯜꯂꯣ ꯀꯂꯔꯁꯦ ꯌꯦꯡꯉꯣ꯫ ꯐꯖꯔꯦ ꯌꯦꯡꯉꯣ꯫ ꯃꯅꯨꯡꯁꯦ ꯌꯦꯡꯉꯣ꯫ ꯃꯅꯨꯡꯁꯤꯗꯤ ꯐꯖꯔꯦꯀꯣ꯫ ꯂꯦꯗꯔꯦꯠ ꯁꯤꯠ, ꯑꯗꯒꯤ ꯑꯩꯈꯣꯏꯒꯤ ꯑꯣꯇꯣꯃꯦꯇꯤꯛ ꯀꯩꯅꯣ ꯀꯟꯇ꯭ꯔꯣꯜ ꯇꯧ ꯌꯥꯕꯗꯣ, ꯁꯤꯠ ꯑꯦꯗꯖꯁꯃꯦꯟ, ꯃꯃꯥꯡ ꯃꯅꯤꯡ ꯃꯊꯛ ꯃꯈꯥ꯫ ꯁꯤ ꯂꯣꯏ ꯂꯝꯕꯔ ꯁꯄꯣꯔꯠꯁꯨ ꯌꯥꯎꯔꯝꯒꯅꯤ ꯑꯩ ꯈꯟꯕꯗꯣ ꯁꯤꯗꯩꯒ꯫ ꯚꯦꯟꯇꯤꯂꯦꯇꯦꯗ ꯁꯤꯠ, ꯁ꯭ꯀ꯭ꯔꯤꯟꯁꯦ ꯌꯦꯡꯉꯨ ꯀꯌꯥꯝ ꯁꯥꯡꯒꯦ ꯌꯦꯡꯉꯨ꯫ ꯏꯃꯥꯏ꯫ ꯄꯨꯔꯥ ꯀꯩꯅꯣꯗꯩ ꯌꯧꯕꯅꯦ꯫ ꯌꯥꯝ ꯐꯖꯩ ꯌꯦꯡꯕꯗꯀꯣ꯫ ꯀꯩꯅꯣꯁꯦ ꯑꯣꯇꯣꯃꯦꯇꯤꯛꯅꯦ꯫ ꯀꯩꯅꯣ ꯌꯥꯎꯔꯤ ꯌꯦꯡꯉꯨ꯫ ꯐꯖꯔꯦ꯫ ꯅꯥꯏꯁ꯫ ꯁꯤ ꯍꯥꯏꯐꯦꯠ ꯍꯥꯡꯇꯣꯛꯑ ꯌꯦꯡꯁꯤꯀꯣ꯫ ꯃꯅꯤꯡꯒꯤꯁꯦ ꯌꯦꯡꯉꯨ꯫ ꯏꯃꯥꯏ ꯄꯦꯝꯃ꯫ ꯃꯅꯤꯡꯒꯤ ꯁꯤꯠꯁꯦ ꯅꯥꯏꯁ꯫ ꯑꯩ ꯐꯗꯤ ꯐꯖꯩ ꯃꯁꯤꯁꯦ꯫ ꯀꯩꯅꯣ ꯈꯪꯗꯦ ꯁꯦ꯫ ꯁꯤꯁꯦ ꯑꯩ ꯀꯩꯅꯣ ꯈꯪꯗ꯭ꯔꯦꯀꯣ꯫ ꯃꯌꯥꯝ ꯈꯪꯕꯤꯕ ꯌꯥꯎꯔꯗꯤ ꯍꯥꯏꯕꯤꯔꯛꯑꯣ꯫ ꯁꯟꯔꯨꯐꯁꯨ ꯂꯩꯍꯧꯔꯦ ꯃꯊꯛꯀꯤꯁꯨ꯫ ꯁꯟꯔꯨꯐꯇꯣ ꯑꯁꯥꯡꯕ ꯑꯃ ꯌꯥꯎꯔꯦ꯫ ꯁꯤꯁꯨ ꯚꯦꯟꯇꯤꯂꯦꯇꯦꯗ ꯁꯤꯠꯂꯗꯤ ꯈꯪꯗꯦ ꯁꯤꯒꯤꯁꯦꯀꯣ꯫ ꯀꯩꯅꯣ ꯃꯌꯥꯝꯗꯤ ꯌꯥꯎꯋꯦ꯫ ꯀꯩ ꯍꯥꯏꯇꯥꯔꯦ? ꯑꯍꯣ ꯑꯍꯣꯕꯗꯣ, ꯁ꯭ꯂꯣꯠꯇꯣ꯫ ꯑꯗꯒꯤ ꯋꯤꯟ ꯀꯩꯅꯣꯒꯤ, ꯀꯔꯤ ꯋꯤꯟ ꯂꯩꯌꯦ, ꯁꯟꯒꯤ ꯄ꯭ꯔꯣꯇꯦꯛꯁꯟꯒꯤ ꯅꯥꯀꯟꯗꯒꯤ꯫ ꯄ꯭ꯔꯥꯏꯚꯦꯁꯤ꯫ ꯐꯖꯔꯦ ꯌꯥꯝꯅ ꯌꯦꯡꯉꯣ꯫ ꯁꯤꯅꯤ ꯂꯥꯈ 24 ꯑꯁꯤꯒꯤꯁꯦ, ꯁꯤꯌꯦꯔꯥ꯫ ꯐꯖꯕ꯭ꯔꯥ ꯌꯦꯡꯉꯣ ꯃꯌꯥꯝ꯫ Yellow colour. Good. ꯑꯥꯂꯨ ꯄꯔꯥꯊꯥꯁꯦ ꯌꯦꯡꯉꯣ, ꯕꯇꯔꯁꯤꯒ, ꯕꯇꯔ ꯑꯉꯧꯕꯁꯤꯒ ꯆꯥ ꯑꯝꯗ ꯂꯩꯔꯁꯤ, ꯏꯪꯕꯁꯤꯒ ꯌꯦꯡꯉꯣ꯫ ꯉꯁꯥꯏ KFCꯁꯨ ꯆꯥꯁꯟꯈ꯭ꯔꯕꯅꯦ, ꯍꯧꯖꯤꯛ ꯁꯤ ꯑꯃꯨꯛꯀ ꯆꯥꯔꯒꯦꯀꯣ ꯃꯌꯥꯝ꯫ ꯋꯥꯎ꯫ ꯁꯣ ꯃꯌꯥꯝ, ꯑꯁ, ꯀꯩꯅꯣ ꯌꯧꯔꯦ, ꯖꯝꯃꯨ ꯌꯧꯔꯦ꯫ ꯖꯝꯃꯨꯗꯒꯤ ꯍꯧꯖꯤꯛ ꯑꯩꯈꯣꯏ ꯀꯩꯅꯣꯗꯤ ꯇ꯭ꯔꯦꯟꯗꯤ ꯐꯪꯗꯔꯦ꯫ ꯑꯦꯟ ꯄꯔꯥꯊꯥ ꯀꯩꯀꯥ ꯆꯥꯁꯜꯂꯦ, ꯆꯥꯒ꯫ ꯑꯦꯟ ꯃꯥꯏ ꯃꯤꯠꯀ ꯈꯔ ꯇꯥꯊꯣꯛꯑꯒ ꯍꯧꯖꯤꯛ ꯁ꯭ꯔꯤꯅꯒꯔꯒꯤ ꯆꯠꯇꯧꯕꯒꯤ ꯀꯩꯅꯣ ꯂꯩꯔꯦ꯫ ꯑꯔꯇꯤꯒꯥꯁꯦ ꯃꯣꯏꯁꯦ ꯁꯦꯌꯔꯤꯡꯗ ꯑꯣꯏꯅ ꯐꯪꯉꯦꯀꯣ꯫ ꯋꯥꯏꯒꯦ ꯍꯥꯏꯔꯒ 5000, 5000 ꯄꯥꯝꯃꯨꯏꯗꯅꯀꯣ꯫ ꯑꯗꯨꯅ ꯁꯦꯌꯔꯤꯡꯗ ꯂꯨꯄꯥ 700ꯇ ꯌꯦꯡꯉꯣ, ꯀꯥꯟꯅꯗ꯭ꯔꯥ ꯑꯗꯨꯗꯤ? ꯑꯗꯨꯅ ꯁꯨꯃꯥꯏꯅ ꯇꯧꯔꯁꯦꯅ, ꯑꯦꯟꯚꯥꯏꯔꯣꯟꯃꯦꯟꯒꯤꯁꯨ ꯐꯕ, ꯑꯩꯈꯣꯏ ꯏꯇꯣꯟ ꯆꯠ ꯇꯥꯔꯤ ꯃꯥꯡꯉꯦꯅꯀꯣ, ꯊꯥꯎ ꯅꯨꯡ ꯑꯔꯦꯝꯕꯗ꯫ ꯑꯦꯟ ꯁꯦꯚꯤꯡꯁꯨ ꯑꯣꯏꯔꯦ, ꯀꯩꯕꯨ ꯇꯧꯗꯣꯏꯅꯣ ꯅꯠꯇ꯭ꯔꯥ ꯁꯤꯗꯕꯨ? ꯁꯣ, ꯂꯝꯕꯤ ꯀꯩꯀꯥ ꯑꯗꯨꯝ ꯎꯠꯆꯔꯛꯀꯦ ꯃꯌꯥꯝ꯫ ꯍꯧꯖꯤꯛ ꯊꯧꯕ ꯍꯧꯔꯦ꯫ ꯄꯨꯡ 10 ꯇꯥꯔꯦꯀꯣ꯫ ꯍꯣꯔꯦꯟ ꯄꯨꯡ ꯀꯌꯥꯗ ꯌꯧꯕꯅꯣꯗꯣ ꯑꯩ ꯍꯥꯏꯔꯛꯑꯒꯦꯀꯣ꯫ ꯑꯗꯨꯝ ꯃꯔꯛ ꯃꯔꯛꯇ ꯑꯗꯨꯝ ꯐꯖ ꯐꯖꯕ ꯂꯐꯣꯏꯁꯤꯡꯁꯦ ꯌꯣꯡ ꯃꯌꯥꯝꯁꯨ ꯍꯨꯔꯥꯜꯂꯤꯁꯦ ꯌꯦꯡꯉꯨ ꯁꯦ ꯌꯦꯡꯉꯨ꯫ ꯁꯦ, ꯂꯥꯎ, ꯍꯨꯔꯥꯟꯈ꯭ꯔꯦ ꯌꯦꯡꯉꯨ꯫ ꯂꯐꯣꯏꯁꯦ ꯁꯤꯗ ꯏꯟꯖꯥꯡ ꯅꯥꯄꯤ ꯄꯨꯔꯛꯄꯁꯦ ꯍꯨꯔꯥꯟꯈ꯭ꯔꯦ꯫ ꯍꯨꯔꯥꯜꯂ ꯄꯨꯔꯦ꯫ ꯂꯝꯕꯤ ꯇꯧꯔꯤꯁꯦ꯫ ꯍꯨꯔꯥꯟꯕꯁꯤꯡꯁꯦ ꯑꯁ ꯄꯣꯠ ꯂꯣꯏ ꯍꯨꯔꯥꯟꯈ꯭ꯔꯦ ꯌꯦꯡꯉꯨ꯫ ꯇꯧꯔꯤꯁꯦ꯫ ꯄꯣꯠ ꯂꯩꯔꯤꯁꯦ ꯃꯣꯏ ꯍꯨꯔꯥꯜꯂꯤ꯫ ꯑꯍꯥꯟꯕ ꯇꯅꯦꯜ ꯆꯪꯉꯦ꯫ ꯇꯅꯦꯜ ꯃꯅꯨꯡꯗ ꯍꯧꯖꯤꯛ ꯇꯅꯦꯜ ꯃꯆꯥꯅꯦ, ꯌꯥꯝ ꯆꯥꯎꯕ ꯅꯠꯇꯦꯗ ꯇꯅꯦꯜꯁꯦ꯫ ꯔꯥꯖꯃꯥ ꯆꯥꯋꯜ ꯑꯣꯏꯅ ꯇꯧꯔꯁꯤꯀꯣ꯫ ꯂꯝꯕꯤꯗ ꯍꯧꯖꯤꯛ ꯈꯥꯝꯃꯦ꯫ ꯔꯥꯖꯃꯥ ꯆꯥꯋꯜꯁꯦ ꯍꯥꯎꯕꯅꯦ ꯃꯣꯏ ꯁ꯭ꯋꯥꯏꯒꯤꯁꯦ꯫ ꯌꯦꯡꯉꯁꯤꯔꯣ ꯁꯦ ꯀꯃꯥꯏꯅ ꯇꯧꯕꯅꯣ? ꯍꯔꯤ ꯃꯤꯔꯆꯀ ꯇꯧꯔꯒ, ꯍꯔꯤ ꯃꯤꯔꯆ ꯂꯩꯔꯦ, ꯍꯔꯤ ꯃꯤꯔꯆꯁꯦ ꯈꯤꯇꯪ ꯆꯥꯝꯊꯣꯛꯑꯒ ꯇꯧꯔꯁꯦ꯫ ꯌꯦꯡꯕꯤꯔꯣ ꯁꯦ, ꯁꯤ ꯃꯪꯒꯦ ꯂꯗꯨꯅꯤ꯫ ꯍꯥꯎꯋꯦ꯫ ꯁꯤꯜꯂꯞꯀ ꯇꯧꯔꯒꯀꯣ, ꯑꯊꯨꯝꯕꯒ ꯍꯥꯞꯄ ꯀꯥꯟꯗ ꯆꯤꯅꯤꯅꯒ ꯌꯣꯝꯃꯦ ꯃꯣꯏꯁꯦ꯫ ꯆꯤꯅꯤꯅ ꯌꯣꯝꯃꯒ ꯁꯦꯝꯕ ꯃꯪꯒꯦ ꯂꯗꯨ꯫ ꯁꯤ ꯂꯩꯔꯁꯦ ꯃꯌꯥꯝ꯫ ꯈꯨꯍꯥꯎ ꯑꯃ꯫ ꯃꯅꯤꯄꯨꯔ ꯂꯨꯄꯥ 40 ꯄꯤ꯫ ꯍꯥꯎꯈ꯭ꯔꯦ, ꯍꯥꯎꯈ꯭ꯔꯦ꯫ ꯃꯩ ꯆꯥꯔꯦ꯫ ꯍꯧꯖꯤꯛ ꯂꯟꯆ ꯆꯥꯁꯟꯈ꯭ꯔꯦ꯫ ꯍꯥꯎꯔꯦ꯫ ꯆꯥꯛ ꯆꯥꯗꯕꯗꯣ ꯉꯔꯥꯡ ꯅꯨꯡꯗꯥꯡ ꯆꯥꯛꯇꯤ ꯆꯥꯗ꯭ꯔꯦ꯫ ꯄꯔꯥꯊꯥꯒꯨꯝꯕ ꯑꯣꯏꯅ ꯆꯥꯕꯀꯣ꯫ ꯀꯩꯅꯣ, ꯕꯔꯒꯔꯒ꯫ ꯔꯥꯖꯃꯥ ꯆꯥꯋꯜ ꯆꯥꯔꯦ꯫ ꯁ꯭ꯋꯥꯏꯗꯤ ꯔꯥꯖꯃꯥ ꯆꯥꯋꯜꯁꯦ ꯌꯥꯝ ꯍꯥꯎꯕꯅꯦ꯫ ꯑꯇꯩ ꯆꯥꯔꯨꯁꯨ ꯀꯥꯟꯅꯔꯣꯏꯗꯀꯣ, ꯆꯤꯡ ꯅꯨꯡ ꯆꯠꯄꯗ ꯄꯨꯛꯀ ꯅꯥꯔꯗꯤ꯫ ꯁꯤ ꯏꯝꯂꯤ ꯂꯗꯨꯁꯤꯒ ꯃꯪꯒꯦꯒꯤ ꯂꯗꯨꯁꯤꯒ ꯆꯥꯁꯜꯂꯦ꯫ ꯉꯥꯏꯍꯥꯛ ꯈꯥꯝꯕꯅꯦ ꯆꯥꯛ ꯆꯥꯕꯒꯤ꯫ ꯑꯗꯨ ꯆꯠꯅꯤ ꯍꯧꯖꯤꯛ ꯄꯨꯡ 12:30 ꯇꯥꯁꯜꯂꯛꯑꯦ꯫ ꯍꯣꯔꯦꯟ ꯀꯩꯅꯣꯒꯨꯝꯕꯗ ꯌꯧꯕ ꯌꯥꯏ꯫ ꯄꯨꯡ 4ꯒ ꯇꯥꯒꯗ꯭ꯔꯥ? 4 ꯑꯗꯨꯋꯥꯏ ꯌꯧꯕ ꯌꯥꯏ꯫ ꯁꯨꯡꯂꯣꯏ ꯂꯣꯏꯗꯦ ꯃꯁꯤꯒꯤ ꯀꯩꯅꯣꯁꯦ, ꯇꯅꯦꯜꯁꯦ꯫ ꯉꯁꯥꯏ ꯊꯧꯔꯨꯕꯅꯦ, ꯃꯤꯅꯤꯠ 10ꯃꯨꯛ ꯁꯨꯖꯜꯂꯛꯑꯦ꯫ ꯁꯥꯡꯗꯤ ꯁꯥꯡꯕꯅꯦ, ꯀꯥꯎꯈ꯭ꯔꯦ ꯃꯁꯤꯁꯦ꯫ ꯀꯩꯅꯣꯝ ꯍꯥꯏꯕꯅꯤ, ꯕꯦꯡꯒꯣꯂꯤ ꯃꯃꯤꯡ ꯑꯃꯗꯤ ꯑꯣꯏꯈꯤꯕꯅꯤ, ꯊꯥꯏꯅ ꯑꯩꯈꯣꯏ ꯊꯧꯈꯤꯕꯅꯦꯕ꯫ ꯁꯨꯡꯂꯣꯏ ꯂꯣꯏꯗ ꯂꯩꯔꯦ, ꯃꯤꯅꯤꯠ 10 ꯁꯨꯖꯜꯂꯛꯑꯦ꯫ ꯇꯤꯡꯒꯥꯏꯈꯤꯕꯒꯤꯁꯦ ꯌꯦꯡꯉꯨ꯫ ꯂꯝꯕꯤꯁꯦ ꯂꯣꯏ ꯇꯠꯂꯦꯕ꯫ ꯂꯝꯕꯤ ꯇꯠꯈ꯭ꯔꯦ꯫ ꯁꯤ ꯌꯥꯝ ꯉꯝꯃꯦ꯫ ꯎꯔꯔꯣꯏ ꯁꯤꯗꯤ꯫ ꯆꯤꯡꯁꯦ ꯉꯝꯗ꯭ꯔꯦ ꯌꯦꯡꯉꯨ꯫ ꯉꯝ ꯉꯝꯕ ꯆꯤꯡ ꯃꯌꯥꯝ ꯂꯩ꯫ ꯀꯟꯁꯇ꯭ꯔꯛꯁꯟ ꯇꯧꯔꯤ ꯌꯥꯝ ꯀꯟꯅ꯫ ꯋꯥꯡꯗꯤ ꯋꯥꯡꯉꯦ꯫ ꯆꯦꯟꯖ ꯇꯧꯔꯤꯁꯦ ꯌꯦꯡꯉꯣ꯫ ꯃꯣꯏ ꯄꯥꯝꯕꯤ ꯅꯨꯡꯕꯤ, ꯎ ꯅꯨꯡꯁꯦ ꯊꯤ ꯈꯦꯠꯅꯗ꯭ꯔꯦ ꯌꯦꯡꯉꯣ꯫ ꯁ꯭ꯋꯥꯏꯁꯦ ꯗꯤꯐ꯭ꯔꯦꯟ ꯑꯣꯏꯕꯅꯦ꯫ ꯀꯥꯁꯃꯤꯔꯔꯣꯝ ꯆꯪꯁꯤꯜꯂꯛꯄꯩꯀꯣ꯫ ꯌꯨꯝꯒꯁꯦ ꯌꯥꯝ ꯐꯖ꯫ ꯁꯤꯁꯦ ꯀꯨꯜꯒꯥꯝ ꯍꯥꯏꯕ ꯑꯦꯔꯤꯌꯥꯗꯣ ꯃꯥꯜꯂꯦ꯫ ꯊꯤ ꯈꯦꯠꯅꯕꯅꯦ ꯌꯦꯡꯉꯣ꯫ ꯎ ꯋꯥꯒꯁꯦ ꯌꯦꯡꯉꯣ꯫ ꯔꯁꯤꯌꯥꯒ ꯃꯥꯟꯕ꯭ꯔꯥ ꯌꯦꯡꯉꯣ ꯃꯌꯥꯝꯗꯣ꯫ ꯌꯨꯝꯒꯁꯦ ꯐꯖꯅ ꯁꯥꯕ ꯃꯣꯏ ꯁ꯭ꯋꯥꯏꯁꯦ꯫ ꯑꯣꯋꯦꯁ ꯌꯥꯀꯨꯞꯀꯤ ꯐꯣꯇꯣ ꯌꯥꯎꯔꯦ, ꯑꯗꯨ ꯂꯩꯔꯦ, ꯑꯣꯋꯦꯁ꯫ ꯑꯣꯋꯦꯁ, ꯑꯣꯋꯦꯁ ꯚꯥꯏ꯫ ꯍꯧꯖꯤꯛ ꯄꯨꯜꯋꯥꯃꯥꯗꯣ ꯂꯩꯍꯧꯔꯦ꯫ ꯄꯨꯜꯋꯥꯃꯥꯒꯤ ꯀꯩꯅꯣꯁꯦ, ꯑꯦꯄꯜꯁꯤꯡꯗꯣ ꯌꯥꯝ ꯍꯥꯎꯋꯦ꯫ ꯁꯤꯒꯤ ꯃꯅꯤꯡꯁꯤꯗ ꯂꯣꯏ ꯍꯧꯋꯦꯀꯣ, ꯁꯤ ꯎ ꯍꯧꯔꯤꯁꯦ ꯁꯤꯒꯤ ꯃꯅꯤꯡꯁꯤꯗ꯫ ꯑꯗꯣ ꯂꯦꯟꯁꯀꯦꯞꯁꯦ, ꯀꯔꯤ, ꯂꯦꯟꯁꯀꯦꯞꯁꯨ ꯇꯣꯡꯉꯥꯜꯂꯦ, ꯑꯗꯨꯒ ꯇꯣꯄꯣꯒ꯭ꯔꯥꯐꯤ ꯍꯥꯏꯇꯥꯔꯗꯤ ꯎ ꯋꯥꯁꯤꯁꯨ ꯄꯨꯔꯥ ꯇꯣꯡꯉꯥꯜꯂꯦꯕ ꯁ꯭ꯋꯥꯏꯁꯦ꯫ ꯔꯁꯤꯌꯥꯒ ꯃꯥꯜꯂꯦ ꯑꯩꯈꯣꯏ ꯆꯨꯝꯔꯦꯡ ꯍꯣꯏ ꯂꯩ ꯃꯐꯝꯗꯣ꯫ ꯍꯥ? ꯎꯗꯕꯅ ꯑꯩꯁꯦ ꯄꯨꯡꯍꯥꯏ ꯍꯥꯏꯖꯤꯟꯕꯅꯤꯗ꯫ ꯀꯩꯅꯣ ꯌꯧꯔꯒ, ꯉꯥꯏꯍꯥꯛ ꯂꯩꯔꯒ ꯄꯥꯝꯄꯣꯔꯦꯗꯨ ꯌꯧꯔꯅꯤ꯫ ꯄꯥꯝꯄꯣꯔꯦꯗ ꯑꯩꯈꯣꯏ ꯁꯦꯐ꯭ꯔꯟ ꯀꯩꯀꯥ ꯍꯧꯕꯗꯣ, ꯁꯤꯗ ꯀꯩꯅꯣꯝ ꯂꯩꯔꯦ, ꯔꯤꯚꯔ ꯑꯃ ꯂꯩꯔꯦ꯫ ꯄꯥꯝꯄꯣꯔꯦꯒꯤ ꯁꯦꯐ꯭ꯔꯟ ꯍꯧꯕꯗꯣ ꯑꯩ ꯍꯥꯏꯐꯦꯠꯇꯪ ꯎꯠꯆꯕ ꯌꯥꯗ꯭ꯔꯥ? ꯂꯝꯕꯤ ꯂꯩꯔꯗꯤ ꯑꯗꯨꯝ ꯎꯠꯂꯛꯀꯦꯀꯣ꯫ ꯃꯣꯏ ꯀꯩꯅꯣ ꯌꯥꯝ ꯌꯣꯜꯂꯤꯁꯦ, ꯀꯦꯁꯔ ꯀꯩꯀꯥ, ꯁꯦꯐ꯭ꯔꯟ꯫ ꯁꯦꯐ꯭ꯔꯟꯁꯦ ꯃꯐꯝ ꯈꯨꯗꯤꯡꯒꯤ ꯌꯣꯜꯂꯝꯒꯅꯤ ꯁ꯭ꯋꯥꯏꯗꯁꯨꯀꯣ꯫ ꯑꯗꯣ ꯁꯦꯐ꯭ꯔꯟꯒꯤꯁꯦ ꯉꯁꯥꯏ ꯅꯦꯆꯔꯦꯜ ꯁꯦꯐ꯭ꯔꯟ꯫ ꯁꯦꯐ꯭ꯔꯟ ꯃꯐꯝ ꯌꯥꯝ ꯄꯥꯝꯄꯣꯔꯦꯗꯣ ꯌꯧꯁꯜꯂꯛꯑꯦꯕ꯫ ꯁꯣꯝꯗꯁꯨ ꯌꯦꯡꯉꯣꯅꯦ꯫ ꯀꯥꯂꯥ ꯀꯦꯁꯔ, ꯑꯗꯨ ꯀꯦꯁꯔ꯫ ꯀꯩꯅꯣꯒꯤ ꯁꯦꯐ꯭ꯔꯟꯒꯤ ꯐꯥꯔꯝ ꯑꯗꯣ ꯁꯤ ꯃꯌꯥꯝꯁꯤꯅꯦ ꯍꯧꯖꯤꯛ ꯎꯠꯂꯛꯄ꯫ हाँ, ठीक है। अभी दिखाएगा और भैया, दिख जाएगा? ꯁꯤ ꯃꯌꯥꯝꯁꯦ ꯁꯦ ꯍꯥꯏꯐꯦꯠ ꯀꯨꯝꯊꯔꯦ, ꯁꯦꯐ꯭ꯔꯟ ꯌꯦꯡꯉꯨꯁꯦꯅꯀꯣ꯫ ꯁꯦꯐ꯭ꯔꯟ ꯌꯦꯡꯁꯤ ꯂꯥꯛꯑꯣ ꯃꯌꯥꯝ꯫ ꯁꯦꯐ꯭ꯔꯟ ꯌꯦꯡꯁꯦ ꯀꯨꯝꯊꯔꯦ ꯑꯩꯈꯣꯏꯒꯤ ꯂꯣꯀꯦꯜ ꯀश्मीरी ꯃꯌꯥꯝꯒ꯫ ये भाई भी है हमारे साथ, भाई कश्मीर से है। नाम क्या है भाई आपका? हनीफ, हनीफ। हनीफ भाई है, वो दिखाना चाह रहे हैं सैफरन। सैफरन ꯍꯥꯏꯐꯦꯠꯇꯪ ꯌꯦꯡꯉꯦ꯫ ये है ना? हाँ। ये भी इससे आगे भी है। ꯑꯥꯗ ꯂꯩꯔꯦ ꯍꯥꯏꯕꯀꯣ꯫ ꯑꯥꯗ ꯂꯩꯔꯤ ꯃꯌꯥꯝꯁꯦ꯫ ये वाला ना? ꯑꯠꯆꯥ, ꯑꯠꯆꯥ꯫ ꯑꯥꯗ ꯂꯩꯔꯤꯁꯤꯡꯁꯦ ꯑꯁꯤꯅꯤ ꯁꯦꯐ꯭ꯔꯟꯒꯤ꯫ ꯁꯤꯗꯤ ꯁꯕꯖꯤꯒꯨꯝꯕꯅꯦꯕꯀꯣ꯫ ꯑꯥꯗ ꯍꯥꯏꯐꯦꯠ ꯒ꯭ꯔꯤꯟ ꯒ꯭ꯔꯤꯟ ꯎꯔꯤꯁꯦ ꯌꯦꯡꯉꯨ꯫ ꯁꯤꯗ ꯊꯥꯔꯤ ꯃꯌꯥꯝꯁꯤꯅꯤꯀꯣ, ꯁꯦꯐ꯭ꯔꯟꯒꯤ ꯀꯩꯅꯣ ꯉꯥꯛꯇꯅꯦ, ꯐꯥꯔꯝ ꯉꯥꯛꯇꯅꯦ ꯁꯦ꯫ ꯄꯥꯝꯄꯣꯔꯦ ꯍꯥꯏꯕ ꯃꯐꯝꯁꯦ ꯁꯤꯗꯅꯦꯕ꯫ ꯖꯦꯂꯝ ꯔꯤꯚꯔꯗꯣ꯫ स्कूल बच्चे लेके जा रहे थे, वो पूरा ही डूब गया था ना? हाँ, बच्चा भी गया। ꯖꯦꯂꯝ ꯔꯤꯚꯔꯗꯨꯅꯦ ꯁꯦ꯫ ꯁꯣ, ꯍꯧꯖꯤꯛ ꯍꯣꯇꯦꯜ ꯌꯧꯁꯤꯜꯂꯛꯑꯦ, ꯆꯦꯛ ꯏꯟ ꯇꯧꯔꯒꯦꯀꯣ꯫ ꯗꯜ ꯂꯦꯛꯀꯤ ꯃꯃꯥꯡꯂꯣꯝꯒꯤꯁꯤꯅꯤ꯫ ꯑꯗꯨ ꯆꯪꯉꯀꯥꯟꯗ ꯆꯦꯛ ꯏꯟ ꯇꯧꯔꯒ ꯑꯞꯗꯦꯠ ꯇꯧꯔꯒꯦ꯫ ꯁꯤꯗ ꯍꯣꯇꯦꯜꯁꯤ ꯁꯤ ꯂꯩꯔꯦ, ꯋꯦꯂꯤꯁꯟ ꯍꯥꯏ꯫ ꯁꯤꯗ ꯕꯨꯛ ꯇꯧꯕꯅꯦ꯫ ꯗꯜ ꯂꯦꯛ ꯁꯣꯝ ꯂꯩꯔꯦ ꯃꯃꯥꯡꯁꯤꯗꯀꯣ꯫ ꯑꯗꯨ ꯁꯤꯒꯤ ꯁꯦꯠꯑꯞꯅꯦ ꯑꯩꯈꯣꯏꯁꯦ꯫ ꯆꯪꯉꯒ ꯆꯦꯛ ꯏꯟ ꯀꯩꯀꯥ ꯇꯧꯔꯒꯦ, ꯑꯗꯨꯒ ꯑꯞꯗꯦꯠ ꯇꯧꯔꯛꯑꯒꯦ ꯀꯣ ꯃꯌꯥꯝ, ꯉꯥꯏꯕꯤꯔꯣ꯫ ꯍꯧꯖꯤꯛ ꯔꯤꯁꯦꯞꯁꯟꯗ ꯆꯦꯛ ꯏꯟ ꯇꯧꯕ ꯂꯣꯏꯔꯦ꯫ ꯔꯨꯝ ꯆꯦꯛ ꯏꯟ ꯇꯧꯁꯜꯂꯒꯦꯀꯣ꯫ ꯌꯥꯝ ꯐꯖꯩ꯫ ꯀꯩꯅꯣ, ꯎꯒꯤ ꯀꯩꯅꯣ ꯉꯥꯛꯇꯅꯦ, ꯐꯔꯅꯤꯆꯔ꯫ ꯌꯥꯝ ꯆꯥꯎꯕ ꯅꯠꯇꯦ꯫ ꯂꯥꯏꯠ ꯊꯣꯔꯥ ꯁꯥ ꯑꯣꯔ ꯁꯤꯅꯦꯀꯣ ꯄ꯭ꯔꯣꯄꯔꯇꯤꯁꯦ꯫ ꯐꯖꯩ ꯌꯥꯝꯅ꯫ ꯑꯦꯟ ꯔꯨꯝꯒꯤꯗꯣ ꯃꯅꯨꯡ ꯀꯣꯟꯅ ꯎꯠꯆꯔꯒꯦ꯫ ꯍꯧꯖꯤꯛ ꯑꯩꯈꯣꯏ ꯍꯥꯏꯐꯦꯠꯇꯪ ꯀꯣꯏꯕ ꯊꯣꯛꯀꯦ꯫ ꯏꯅꯛ ꯅꯛꯑꯦ꯫ ꯁꯣ, ꯏꯅꯛ ꯅꯛꯑꯦ ꯑꯩꯈꯣꯏꯒꯤ ꯍꯧꯖꯤꯛ ꯂꯩꯐꯝꯗꯨꯒ꯫ ꯀꯩꯅꯣ, ꯅꯩ, ꯅꯩ꯫ ꯍꯧꯖꯤꯛ ꯗꯜ ꯂꯦꯛꯀꯤ ꯃꯃꯥꯡꯗꯅꯦ ꯑꯩ ꯂꯩꯁꯦꯀꯣ꯫ ꯍꯥꯏꯐꯦꯠ ꯎꯠꯂꯛꯀꯦ꯫ ꯁꯤ ꯂꯩꯔꯁꯦ ꯑꯩꯈꯣꯏꯒꯤ ꯁꯤꯀꯥꯔꯥ, ꯑꯗꯒꯤ ꯍꯥꯎꯁ ꯕꯣꯠꯀ ꯂꯩ ꯃꯌꯥꯝꯁꯦ ꯌꯦꯡꯉꯨ꯫ ꯇꯧꯔꯤꯁꯦ ꯌꯦꯡꯉꯨ꯫ ꯎꯔꯕ? ꯁꯤꯅꯤ ꯀꯥꯁꯃꯤꯔꯒꯤ ꯗꯜ ꯂꯦꯛ ꯍꯥꯏꯁꯦ꯫ ꯐꯖꯕ꯭ꯔꯥ ꯌꯦꯡꯉꯣ ꯃꯌꯥꯝ꯫ ꯃꯅꯤꯡꯗ ꯂꯩꯔꯁꯨ ꯃꯌꯥꯝ ꯁꯤꯀꯥꯔꯥ, ꯍꯥꯎꯁ ꯕꯣꯠꯀ ꯍꯥꯏ ꯃꯌꯥꯝꯗꯣ ꯁꯤꯅꯤ꯫ ꯑꯩꯈꯣꯏ ꯀꯥꯁꯃꯤꯔꯒꯤ ꯗꯜ ꯂꯦꯛꯀ ꯍꯥꯏꯗꯣ ꯃꯌꯥꯝꯅ ꯐꯥꯎꯅꯕ, ꯃꯌꯥꯝ ꯀꯣꯏ ꯆꯠꯄ ꯁꯤꯀꯥꯔꯥ ꯁꯤ ꯆꯠꯂꯤꯁꯦ, ꯃꯆꯥ ꯃꯆꯥꯁꯦ ꯁꯤꯀꯥꯔꯥ ꯀꯧꯋꯦꯕ꯫ ꯑꯁꯤꯗ ꯃꯣꯏ ATM ꯀꯩꯀꯥ ꯂꯩꯕꯅꯦ꯫ ꯁꯤ ꯕꯣꯂꯦꯋꯥꯔꯗ ꯔꯣꯗ ꯍꯥꯏꯕ꯭ꯔꯥ ꯀꯩꯅꯣꯝ ꯍꯥꯏ ꯃꯣꯏꯁꯨ ꯍꯥꯏꯁꯦ꯫ ꯊꯣꯛꯂꯝꯕꯅꯤꯗ, ꯍꯧꯖꯤꯛ ꯃꯝꯈꯤꯗꯧꯔꯦ꯫ ꯂꯥꯛꯄꯗꯤ ꯀꯨꯏꯗ꯭ꯔꯤꯀꯣ꯫ ꯃꯥꯏ ꯃꯤꯠ ꯇꯥꯊꯣꯛꯑꯀꯥꯟꯗ ꯐꯖꯕꯅꯤ ꯌꯦꯡꯉꯣ ꯕꯦꯛꯒ꯭ꯔꯥꯎꯟꯁꯦ꯫ ꯃꯥꯔꯀꯦꯠ ꯔꯣꯝꯗ ꯍꯥꯏꯐꯦꯠ ꯂꯥꯛꯑꯝꯕꯅꯦ꯫ ꯁ꯭ꯋꯥꯏꯁꯤꯅ ꯈꯔ ꯀꯩꯅꯣ ꯇꯧꯕ ꯑꯞ ꯃꯥꯔꯀꯦꯠꯀꯨꯝꯕ ꯃꯥꯜꯂꯦ꯫ ꯃꯃꯤꯡꯁꯦ ꯈꯪꯗꯦꯅꯦ, ꯀꯩ ꯑꯦꯔꯤꯌꯥꯅꯣ ꯑꯗꯣ꯫ ꯁꯤꯗ ꯃꯣꯏ ꯗ꯭ꯔꯥꯏ ꯐ꯭ꯔꯨꯠꯁ ꯀꯩꯒꯨꯝꯕ, ꯑꯗꯒꯤ ꯍꯦꯟꯂꯨꯝ ꯄ꯭ꯔꯗꯛ ꯃꯅꯨꯡꯗꯁꯨ ꯚꯥꯔꯤ ꯌꯥꯎꯏ꯫ ꯈꯥꯎꯒꯁꯦ ꯌꯦꯡꯉꯣ, ꯁꯨꯝꯕꯁꯦ꯫ ꯐꯤ, ꯁꯨꯝꯕ ꯈꯥꯎ ꯃꯌꯥꯝ ꯑꯃ ꯌꯥꯎꯔꯤ꯫ ꯔꯦꯠ ꯀꯩꯀꯥꯁꯨ ꯋꯨꯂꯟ ꯖꯦꯀꯦꯠ ꯃꯌꯥꯝ ꯌꯥꯎꯔꯦ, ꯑꯉꯥꯡꯒꯤꯁꯨ꯫ ꯈꯥꯎ꯫ ꯁꯤ ꯀꯩ ꯃꯃꯤꯡ ꯀꯧꯕꯅꯣ ꯈꯪꯗꯦ꯫ अंकल जी, ये एरिया का नाम क्या है, ये एरिया? मुनिवारा है, मैं मुनिवारा रोड। ꯃꯨꯅꯤꯋꯥꯔꯥ꯫ मुनिवारा रोड। ओके, ML link road है ꯁꯤꯁꯦ꯫ ओके, और लाल चौक किस तरफ पड़ेगा? लाल चौक पता है, इधर से जाता है। इधर से ही जाएगा। तो लाल चौक में मेनली वो मिल जाएगा क्या? क्या? आपका पश्मीना वगैरह? ये नीचे में इधर भी है, इधर ये पूरा मार्केट लगा है। अच्छा, अच्छा, इधर पूरा मिल जाएगा पश्मीना का। पश्मीना इसके पास भी होगा। ꯍꯣꯅꯦ, ꯔꯦꯕꯤꯠꯀꯤ ꯋꯨꯜꯅꯅꯦ ꯍꯣꯅꯦ꯫ ꯔꯦꯕꯤꯠꯇꯗꯤ ꯑꯩꯈꯣꯏ ꯀꯩꯅꯣꯗꯣ, ꯀꯔꯤ? ꯊꯦꯕꯒꯤ ꯀꯩꯅꯣꯗꯣ, ꯑꯗꯨꯒꯤ ꯋꯨꯜꯅꯦ꯫ ꯈꯨꯃꯣꯟ ꯃꯣꯟ ꯈꯨꯂꯥꯎ ꯑꯃ ꯂꯣꯏꯔꯦ꯫ ꯖꯤꯔꯤ ꯖꯤꯔꯤ ꯅꯥꯜꯂꯦ꯫ ꯖꯤꯔꯤ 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 ꯅꯥꯟꯖꯥꯠꯅꯤ ꯁꯤꯒꯤꯁꯦ꯫ ꯔꯦꯕꯤꯠꯀꯤꯅꯦ꯫ ꯑꯇꯩ ꯅꯣꯏ ꯁꯦꯃꯤ ꯄꯁꯃꯤꯅꯥ ꯑꯗꯨ ꯑꯗꯥ ꯃꯌꯥꯝ ꯂꯩꯔꯝ, ꯅꯣꯏ ꯃꯌꯥꯝ ꯄꯥꯝꯕ ꯃꯌꯥꯝ ꯌꯥꯎꯔꯝꯒꯅꯤ꯫ ꯁꯤꯗ ꯋꯨꯗ ꯋꯔꯛ, ꯍꯥꯏꯗꯤ ꯍꯦꯟꯗꯤꯀ꯭ꯔꯥꯐ ꯄ꯭ꯔꯗꯛ ꯀꯣ, ꯁꯤ ꯅꯣꯏ ꯀꯩꯀꯩ ꯄꯣꯠꯀ ꯍꯥꯞꯅꯤꯡꯕ, ꯀꯥꯁꯃꯤꯔ ꯊꯥꯕ ꯀꯩꯅꯣ, ꯖꯍꯥꯖ ꯃꯌꯥꯝ ꯌꯣꯜꯂꯦ꯫ ꯁꯤ ꯅꯣꯏ ꯒꯤꯐꯠꯀꯨꯝꯕ ꯄꯤꯅꯤꯡꯉꯁꯨ ꯀꯣ, ꯀꯥꯁꯃꯤꯔ ꯑꯩꯈꯣꯏ ꯁꯤꯀꯥꯔꯥ ꯑꯗꯨ ꯃꯌꯥꯝ ꯂꯩꯔꯦ ꯁꯤꯗ꯫ ꯔꯦꯕꯤꯠꯀꯤ ꯁ꯭ꯇꯣꯜꯅꯦ ꯁꯤꯁꯨ ꯌꯦꯡꯉꯨꯅꯦ꯫ भैया, ये क्या है, ये आप जो दिखा रहे थे, ये वाला? ये पीकन नट है, वर्ल्ड फेमस नट। एक बार दिखा देंगे यहाँ पे? लो तो। ये पिक क्या बोलते हैं? पिकन। पिकन नट। हाँ। ओके, ये पिकन नट है। क्या कॉस्ट रहेगी भैया ये? 1500 रुपये किलो। 1500, 1500 किलो। और ये वाला क्या है ये? मैकेडमिया। मैकेडमिया। मैकेडमिया है ꯁꯤ꯫ ꯀ꯭ꯋꯥ ꯃꯔꯨ ꯃꯥꯜꯂꯦ ꯁꯤꯅ꯫ कहाँ आएगा? ꯀ꯭ꯋꯥ ꯃꯔꯨ ꯃꯥꯜꯂꯦ ꯁꯤ ꯌꯦꯡꯉꯨꯅꯦ, मैकेडमिया है। ꯁꯤꯁꯨ 1400 रुपये का है ना? 1400 रुपये किलो। हाँ जी, हाँ जी। तो ये एक एक पाव कर दीजिएगा। दोनों। हाँ, दोनों। ꯇꯦꯁ ꯀꯩꯅꯣꯝ ꯇꯧ ꯇꯧꯗꯅ ꯊꯤ ꯍꯥꯎꯋꯦ ꯁꯦ꯫ ꯑꯗꯨꯒ ꯁꯤꯒꯤ ꯌꯦꯡꯉꯨꯅꯦ, ꯀꯥꯁꯃꯤꯔꯤ ꯀꯩꯅꯣꯁꯦ, ꯑꯦꯜꯃꯟꯁꯦ ꯌꯦꯡꯉꯨꯅꯦ꯫ ꯈꯦꯠꯅꯗ꯭ꯔꯦ ꯃꯣꯏꯁꯦ꯫ ꯃꯀꯨꯞ ꯃꯀꯨꯞ ꯀꯩꯅꯣꯝ ꯇꯧꯔꯒ꯫ ꯂꯥꯜ ꯆꯧꯛ ꯍꯥꯏꯕꯗꯣ ꯑꯩ ꯎꯠꯆꯔꯒꯦꯀꯣ꯫ ꯁꯤ ꯂꯩꯔꯦ꯫ ꯁꯤ ꯂꯩꯔꯦ ꯇꯣ ꯂꯥꯜ ꯆꯧꯛ ꯑꯅ ꯃꯌꯥꯝꯅ ꯍꯥꯏꯅꯔꯤꯕꯗꯣ꯫ ꯁꯤ ꯂꯩꯔꯦ ꯂꯥꯜ ꯆꯧꯛ ꯍꯥꯏꯁꯦ꯫ ꯃꯤ ꯈꯨꯆꯤꯟ ꯑꯃꯅꯤ꯫ ꯐꯖꯩ꯫ ꯑꯗꯨ ꯐꯣꯇꯣ ꯀꯩꯀꯥ ꯅꯝꯁꯤꯜꯂꯦ꯫ ꯑꯗꯣ ꯑꯃꯨꯛ ꯆꯥꯛ ꯅꯨꯡ ꯆꯥꯅ ꯑꯃꯨꯛ ꯆꯠꯂꯨꯈꯤꯒꯦ꯫